ꯆꯠꯂꯣ, ꯆꯠꯂꯣ꯫ ꯆꯠꯂꯣ꯫ ꯑꯉꯥꯡꯁꯤꯡꯁꯤ ꯀꯗꯥꯏꯗꯅꯣ ꯑꯁꯣꯝꯗ? ꯑꯉꯥꯡꯁꯤꯡ ꯑꯁꯦ ꯕꯦꯔꯥ ꯇꯥꯏ꯫ ꯑꯉꯥꯡ ꯆꯠꯊꯣꯛ ꯆꯠꯁꯤꯟ ꯇꯧꯍꯜꯂꯅꯨ꯫ ꯄꯥꯏꯗꯤ ꯄꯥꯏꯁꯤꯜꯂꯣ꯫ ꯏꯕꯨꯡꯉꯣ, ꯆꯨꯔꯨꯞꯇꯨ ꯉꯥꯏꯈꯣ ꯑꯝꯇ꯫ ꯆꯨꯔꯨꯞ ꯉꯥꯏꯈꯣ꯫ ꯄꯥꯏꯁꯤꯜꯂꯣ, ꯄꯥꯏꯁꯤꯜꯂꯣ꯫ ꯐꯠꯇꯤ ꯊꯥꯎꯒꯅꯨ, ꯄꯥꯏꯗꯤ ꯄꯥꯏꯁꯤꯜꯂꯣ꯫ ꯑꯗꯨ ꯌꯦꯡꯗꯧꯔꯃꯤꯅ꯫ ꯑꯩꯈꯣꯏꯒꯤ ꯃꯨꯁꯇꯀꯤꯝ ꯐꯝꯒꯗꯕ ꯃꯈꯩꯗꯨ ꯐꯝꯃꯣꯌꯨ꯫ ꯀꯩꯗꯧꯈ꯭ꯔꯕ ꯃꯇꯨꯡꯗꯗꯤ ꯁꯣꯝꯗ ꯅꯨꯄꯤ ꯑꯉꯥꯡ ꯂꯥꯛꯇꯅꯕ ꯍꯥꯏꯔꯣ꯫ ꯑꯁꯣꯝꯗꯒꯤ ꯂꯥꯛꯄꯁꯨ ꯆꯪꯍꯜꯂꯣ, ꯑꯩꯈꯣꯏꯔꯣꯝꯒꯤꯁꯨ ꯆꯪꯍꯜꯂꯒ ꯃꯅꯨꯡꯗ꯫ ꯐꯝꯃꯤꯁꯨ ꯅꯨꯡꯉꯥꯏꯇꯦꯗ꯫ ꯌꯥꯅꯤ, ꯌꯥꯅꯤ, ꯌꯥꯅꯤ꯫ ꯁꯤꯗ ꯐꯝꯃꯤꯟꯅꯁꯤ, ꯆꯥꯛ ꯆꯥ ꯂꯣꯏꯕꯁꯤꯗ꯫ ꯑꯗꯣ ꯇꯥꯇꯣꯟ ꯃꯧꯂꯥꯅꯥ ꯑꯃꯗꯤ ꯑꯁꯣꯝꯗꯒꯤ ꯔꯦꯡꯉꯥꯏ ꯑꯣꯏꯔꯤꯕ ꯃꯤꯡꯗꯤ ꯃꯔꯛꯁꯤꯗ ꯅꯈꯣꯏ ꯑꯅꯤꯃꯛꯀꯤ ꯋꯥꯔꯤ ꯋꯥꯇꯥꯏ ꯀꯔꯤ ꯀꯔꯤ ꯂꯩꯔꯤ? ꯂꯩꯇ꯭ꯔꯕ꯭ꯔꯥ? ꯊꯣꯏꯗꯣꯛꯄ ꯂꯩꯇ꯭ꯔꯦ꯫ ꯊꯣꯏꯗꯣꯛꯄ ꯂꯩꯇ꯭ꯔꯦ꯫ ꯍꯧꯖꯤꯛ ꯅꯤꯀꯥ ꯁꯣꯜꯂꯅꯤ꯫ ꯅꯤꯀꯥ ꯁꯣꯟꯗ꯭ꯔꯤꯉꯩ ꯃꯃꯥꯡꯁꯤꯗ ꯋꯥꯐꯝ ꯑꯍꯨꯝ ꯃꯔꯤ ꯈꯛꯇꯪ ꯄꯨꯝꯅꯃꯛꯀꯤ ꯃꯥꯡꯗ ꯑꯩ ꯊꯝꯖꯒꯦ꯫ ꯅꯤꯀꯥ ꯏꯕꯥꯗꯠ ꯑꯃꯅꯤ꯫ ꯃꯁꯤꯕꯨ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯇꯝꯕꯤꯔꯝꯕ ꯅꯤꯌꯝꯁꯤꯡ ꯑꯗꯨꯒꯤ ꯃꯇꯨꯡ ꯏꯟꯅ ꯄꯥꯡꯊꯣꯛꯂꯕꯗꯤ, ꯃꯗꯨꯒꯤꯗꯃꯛꯇ ꯁꯤꯟꯕꯤ ꯂꯥꯡꯕꯤꯔꯤꯕ ꯈꯨꯗꯤꯡꯃꯛ ꯑꯆꯧꯕ ꯁꯋꯥꯕ ꯐꯪꯒꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, "ومن زود لله توجه الله تاج الملك"꯫ ꯑꯕꯨ ꯗꯥꯎꯗꯀꯤ ꯁꯐꯥ 659ꯗ ꯌꯥꯎꯕ ꯍꯗꯤꯁꯅꯤ꯫ ꯀꯅꯥꯒꯨꯝꯕ ꯀꯅꯥꯒꯨꯝꯕꯤ ꯑꯃꯒꯤꯗꯃꯛꯇ ꯑꯜꯂꯥꯍꯒꯤꯗꯃꯛ ꯈꯜꯂꯒ ꯍꯥꯏꯕꯤ ꯊꯤꯕꯤꯗꯨꯅ ꯅꯤꯀꯥ ꯇꯧꯕꯤꯔꯤꯕ ꯃꯤ ꯑꯗꯨꯕꯨ ꯑꯜꯂꯥꯍ ꯇꯥꯂꯥꯅ ꯀꯌꯥꯃꯠꯀꯤ ꯅꯨꯃꯤꯠꯇ ꯅꯤꯡꯊꯧꯒꯤ ꯇꯥꯖ ꯎꯞꯄꯤꯒꯅꯤ꯫ ꯍꯗꯤꯁ꯫ ꯀꯔꯤꯒꯨꯝꯕ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯇꯝꯕꯤꯔꯝꯕ ꯅꯤꯌꯝ ꯑꯗꯨꯒꯤ ꯑꯣꯟꯅ ꯇꯩꯅꯕꯗ ꯅꯤꯀꯥꯒꯤ ꯊꯧꯔꯝ ꯄꯥꯡꯊꯣꯛꯂꯕꯗꯤ, ꯃꯗꯨꯒꯤꯗꯃꯛꯇ ꯁꯤꯜꯂꯤ ꯂꯥꯡꯂꯤꯕ ꯃꯤꯁꯤꯡ, ꯃꯗꯨꯕꯨ ꯊꯤꯡꯕ ꯉꯝꯅ ꯉꯝꯅ ꯊꯤꯡꯗꯕꯁꯤꯡ ꯑꯃꯁꯨꯡ ꯊꯧꯔꯝ ꯑꯗꯨꯗ ꯌꯥꯎꯔꯤꯕꯁꯤꯡ ꯂꯣꯏꯅꯃꯛ ꯒꯨꯅꯥꯒꯥꯔ ꯑꯣꯏꯒꯅꯤ꯫ ꯁꯔꯤꯑꯠꯇ ꯅꯤꯀꯥ ꯑꯃꯁꯨꯡ ꯂꯨꯍꯣꯡꯕ ꯑꯃꯈꯛꯇꯅꯤ, ꯇꯣꯉꯥꯟ ꯇꯣꯉꯥꯟꯕ ꯊꯕꯛ ꯑꯃꯃꯝ ꯅꯠꯇꯦ꯫ ꯅꯨꯄꯤ ꯆꯦꯟꯕ ꯍꯔꯥꯝꯅꯤ, ꯃꯈꯣꯏꯒꯤ ꯃꯇꯦꯡ ꯄꯥꯡꯂꯤꯕꯁꯤꯡꯅ ꯒꯨꯅꯥꯒꯥꯔꯅꯤ꯫ ꯐꯠꯇꯕ ꯊꯕꯛ ꯑꯁꯤ ꯊꯤꯡꯅꯅꯕꯒꯤꯗꯃꯛ ꯅꯨꯄꯥ ꯅꯨꯄꯤ ꯀꯣꯏꯅꯕ, ꯑꯔꯣꯟꯕ ꯃꯔꯤ ꯊꯝꯅꯕꯗꯒꯤ ꯊꯤꯡꯕ ꯑꯃꯁꯨꯡ ꯃꯃꯥ ꯃꯄꯥ ꯑꯣꯏꯕꯁꯤꯡꯅ ꯆꯦꯛꯁꯤꯟꯅ ꯃꯆꯥꯁꯤꯡꯕꯨ ꯊꯤꯡꯒꯗꯕꯅꯤ꯫ ꯁꯔꯤꯑꯠꯅ ꯇꯥꯛꯄꯤꯕ ꯑꯆꯨꯝꯕ ꯅꯤꯌꯝꯗ ꯅꯨꯄꯤ ꯊꯤꯕ ꯑꯃꯁꯨꯡ ꯅꯤꯉꯣꯟ ꯊꯥꯖꯕ ꯍꯣꯠꯅꯒꯗꯕꯅꯤ꯫ ꯅꯤꯀꯥ ꯁꯣꯟꯗꯨꯅ ꯃꯇꯩ ꯃꯅꯥꯎ ꯂꯩꯃꯤꯟꯅꯔꯨꯔꯕ ꯃꯇꯨꯡꯗ ꯑꯃꯨꯛ ꯍꯟꯅ ꯂꯨꯍꯣꯡꯕ ꯍꯥꯏꯗꯨꯅ ꯄꯥꯡꯊꯣꯛꯅꯔꯤꯕ ꯆꯠꯅꯕꯤ ꯑꯁꯤ ꯁꯔꯤꯑꯠꯀꯤ ꯑꯣꯟꯅ ꯇꯩꯅꯕ ꯊꯕꯛꯅꯤ꯫ ꯃꯁꯤꯒ ꯏꯁꯂꯥꯝ ꯙꯔꯃꯒ ꯀꯔꯤꯁꯨ ꯃꯔꯤ ꯂꯩꯅꯗꯦ꯫ ꯇꯁꯦꯡꯅꯃꯛ ꯃꯁꯤ ꯇꯥꯛꯍꯟ ꯇꯨꯝꯍꯟꯕ, ꯁꯩꯇꯥꯟꯕꯨ ꯍꯔꯥꯎꯍꯟꯕ ꯑꯃꯁꯨꯡ ꯑꯜꯂꯥꯍꯕꯨ ꯁꯥꯎꯍꯟꯕ ꯒꯨꯅꯥꯒꯤ ꯊꯕꯛꯅ ꯊꯜꯂꯕ ꯊꯧꯑꯣꯡꯅꯤ꯫ ꯃꯁꯤꯒꯤꯗꯃꯛꯇ ꯂꯨꯄꯥ ꯄꯩꯁꯥ ꯈꯔꯆ ꯇꯧꯕ ꯃꯔꯝ ꯆꯥꯗꯦ꯫ ꯃꯔꯝ ꯆꯥꯗꯕ ꯃꯐꯝꯗ ꯈꯔꯆ ꯇꯧꯕꯁꯤꯡꯗꯤ ꯁꯩꯇꯥꯟꯒꯤ ꯃꯆꯤꯟ ꯃꯅꯥꯎꯁꯤꯡꯅꯤ ꯑꯃꯁꯨꯡ ꯁꯩꯇꯥꯟꯒꯤ ꯂꯩꯐꯝꯗꯤ ꯗꯨꯖꯈꯅꯤ꯫ ولا تبذر تبذيرا، إن المبذرين كانوا إخوان الشياطين. ꯂꯨꯍꯣꯡꯕ ꯅꯠꯇ꯭ꯔꯒ ꯅꯤꯀꯥ ꯁꯣꯟꯕꯗ ꯅꯨꯄꯤ ꯃꯌꯨꯝꯗ ꯆꯥꯛ ꯈꯥꯡꯗꯨꯅ ꯃꯤꯌꯥꯝ ꯄꯤꯖ ꯄꯤꯊꯛ ꯇꯧꯕ ꯌꯥꯕ꯭ꯔꯥ? ꯑꯩꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯃꯆꯥꯅꯨꯄꯤꯁꯤꯡ ꯂꯨꯍꯣꯡꯕꯗ ꯆꯥꯛ ꯈꯥꯡꯈꯤꯕ꯭ꯔꯥ? ꯄꯥꯎꯈꯨꯝ: ꯂꯨꯍꯣꯡꯕ ꯅꯨꯃꯤꯠꯇ ꯅꯨꯄꯤ ꯃꯌꯨꯝꯅ ꯆꯥꯛ ꯈꯥꯡꯕ ꯁꯔꯤꯑꯠꯀꯤ ꯈꯤꯂꯥꯐꯅꯤ꯫ ꯑꯩꯈꯣꯏꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯃꯁꯨꯡ ꯁꯍꯥꯕꯥꯁꯤꯡ ꯃꯈꯣꯏꯒꯤ ꯃꯆꯥꯅꯨꯄꯤꯁꯤꯡꯒꯤ ꯂꯨꯍꯣꯡꯕ ꯅꯨꯃꯤꯠꯇ ꯕꯥꯔꯇꯣꯟ ꯇꯧꯗꯨꯅ ꯆꯥꯛ ꯈꯥꯡꯈꯤꯕꯒꯤ ꯊꯧꯗꯣꯛ ꯑꯃ ꯐꯥꯎꯕ ꯂꯩꯈꯤꯗꯦ꯫ ꯍꯣꯏ, ꯑꯊꯥꯞꯄꯗꯒꯤ ꯂꯥꯛꯄ ꯀꯅꯥꯒꯨꯝꯕ ꯃꯦꯍꯃꯥꯟꯁꯤꯡ ꯂꯩꯔꯕꯗꯤ ꯃꯈꯣꯏꯕꯨ ꯄꯤꯖ ꯄꯤꯊꯛ ꯇꯧꯐꯝ ꯊꯣꯛꯏ꯫ ꯃꯔꯝꯗꯤ ꯃꯦꯍꯃꯥꯟꯒꯤ ꯁꯦꯕꯥ ꯇꯧꯕꯗꯤ ꯇꯣꯉꯥꯟꯕ ꯁꯨꯟꯅꯠ ꯑꯃꯅꯤ꯫ ꯁꯔꯇꯗꯤ ꯁꯨꯟꯅꯠꯀꯤ ꯃꯨꯇꯥꯕꯤꯛ ꯀꯤꯖꯤꯌꯦ ꯍꯥꯏꯕ, ꯁꯨꯟꯅꯠꯀꯤ ꯃꯨꯇꯥꯕꯤꯛ ꯀꯤꯖꯤꯌꯦ ꯍꯥꯏꯕ ꯂꯥꯏꯔꯤꯛꯁꯦ, ꯁꯤꯒꯤ ꯚꯣꯂꯨꯝ 41ꯗ, ꯏꯁꯂꯥꯃꯤ ꯅꯤꯀꯥ ꯚꯣꯂꯨꯝ 99ꯗ ꯏꯕ ꯋꯥꯐꯝꯅꯤ꯫ ꯋꯥꯍꯪ: ꯂꯨꯍꯣꯡꯕ ꯅꯨꯃꯤꯠꯇ ꯕꯔ ꯀꯩꯅꯥ ꯑꯣꯏꯔꯤꯕ ꯅꯨꯄꯥ ꯅꯨꯄꯤ ꯑꯗꯨ ꯌꯨꯝꯗ ꯐꯝꯍꯜꯂꯒ ꯅꯠꯇ꯭ꯔꯒ ꯂꯝꯕꯤꯗ ꯃꯅꯦꯝ ꯃꯀꯨꯅ ꯑꯇꯣꯞꯄ ꯅꯨꯄꯥ ꯅꯨꯄꯤꯁꯤꯡꯅ ꯀ꯭ꯋꯥ ꯂꯥꯟꯕ, ꯂꯨꯄꯥ ꯄꯩꯁꯥ, ꯐꯤꯔꯣꯜ, ꯈꯨꯗꯣꯜꯄꯣꯠꯅꯆꯤꯡꯕ ꯈꯨꯗꯣꯜ ꯄꯤꯕ, ꯕꯣꯔ ꯄꯤꯔꯤꯕꯅꯤ ꯍꯥꯏꯗꯨꯅ ꯅꯥꯟꯊꯕ ꯑꯃꯁꯨꯡ ꯗꯨꯋꯥ ꯇꯧꯕꯒꯤ ꯆꯠꯅꯕꯤ ꯑꯃ ꯀꯟꯅ ꯄꯥꯡꯊꯣꯛꯅꯔꯤ꯫ ꯃꯁꯤꯒꯤ ꯃꯔꯝꯗ ꯁꯔꯤꯑꯠꯅ ꯀꯔꯤ ꯇꯥꯛꯄꯤꯔꯤ? ꯋꯥꯍꯪꯗ ꯏꯔꯤꯕ ꯊꯕꯛꯁꯤꯡ ꯑꯁꯤ ꯖꯥꯍꯤꯜꯁꯤꯡꯅ ꯁꯔꯤꯑꯠꯀꯤ ꯃꯥꯌꯣꯛꯇ ꯁꯦꯝꯖꯤꯟꯕ ꯆꯠꯅꯕꯤ ꯉꯥꯛꯇꯅꯤ꯫ ꯄꯨꯝꯅꯃꯛ ꯑꯁꯤ ꯊꯥꯗꯣꯛꯄ ꯇꯉꯥꯏ ꯐꯗꯦ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯇꯧꯕꯤꯔꯝꯗꯕ ꯑꯃꯁꯨꯡ ꯇꯧ ꯍꯥꯏꯔꯝꯗꯕ ꯊꯕꯛꯁꯤꯡꯕꯨ ꯑꯐꯕꯅꯤ ꯈꯟꯕ ꯕꯤꯗꯥꯠꯅꯤ꯫ ꯅꯤꯀꯥꯒꯤ ꯁꯨꯟꯅꯠ ꯑꯃꯁꯨꯡ ꯃꯨꯁꯇꯍꯕ ꯑꯣꯏꯕ ꯊꯕꯛꯁꯤꯡ꯫ ꯅꯤꯀꯥꯒꯤ ꯄꯥꯡꯒꯜ ꯂꯩꯕ, ꯑꯍꯥꯟꯕꯗ ꯅꯤꯀꯥꯒꯤ ꯄꯥꯡꯒꯜ ꯂꯩꯕ ꯑꯣꯏꯒꯗꯕꯅꯤ꯫ ꯑꯅꯤꯁꯨꯕꯗ ꯕꯥꯂꯤꯛ ꯐꯥꯕꯒ ꯌꯥꯝꯅ ꯊꯨꯅ ꯅꯤꯀꯥ ꯇꯧꯕꯤꯒꯗꯕꯅꯤ꯫ ꯑꯍꯨꯝꯁꯨꯕꯗ ꯅꯨꯄꯥꯒꯤ ꯃꯥꯏꯀꯩꯗꯒꯤ ꯂꯧꯕ ꯌꯥꯕ ꯅꯨꯄꯤ ꯑꯗꯨꯒꯤ ꯃꯌꯨꯝꯒꯤ ꯃꯤꯁꯤꯡꯗ ꯄꯤꯕꯤꯅꯕ ꯍꯥꯏꯖꯕ, ꯑꯁꯨꯝꯅ ꯅꯨꯄꯤꯒꯤ ꯃꯥꯏꯀꯩꯗꯒꯤ ꯄꯤꯕ ꯌꯥꯕ ꯅꯨꯄꯥ ꯃꯌꯨꯝꯒꯤ ꯃꯤꯁꯤꯡꯗ ꯂꯧꯕꯤꯅꯕ ꯍꯥꯏꯖꯕ꯫ ꯃꯔꯤꯁꯨꯕꯗ ꯑꯐꯕ ꯅꯨꯄꯥ ꯅꯨꯄꯤ ꯊꯤꯕ꯫ ꯃꯉꯥꯁꯨꯕꯗ ꯂꯩꯁꯥꯕꯤ ꯂꯧꯕ, ꯑꯁꯨꯝꯅ ꯂꯨꯈ꯭ꯔꯥꯕꯤ ꯂꯧꯕꯁꯨ ꯁꯨꯟꯅꯠꯅꯤ꯫ ꯇꯔꯨꯛꯁꯨꯕꯗ ꯁꯋꯥꯜ ꯊꯥꯗ ꯅꯤꯀꯥ ꯇꯧꯕ꯫ ꯇꯔꯦꯠꯁꯨꯕꯗ ꯏꯔꯥꯏ ꯅꯨꯃꯤꯠꯇ ꯅꯤꯀꯥ ꯇꯧꯕ꯫ ꯅꯤꯄꯥꯟꯁꯨꯕꯗ ꯃꯁꯖꯤꯗꯇ ꯅꯤꯀꯥ ꯇꯧꯕ꯫ ꯃꯥꯄꯟꯁꯨꯕꯗ ꯃꯤꯌꯥꯝꯗ ꯈꯪꯍꯟꯕ, ꯂꯣꯠꯅ ꯇꯧꯗꯕ꯫ 10ꯁꯨꯕꯗ ꯌꯥꯝꯅ ꯆꯝꯅ ꯇꯧꯕ꯫ 11ꯁꯨꯕꯗ ꯅꯨꯄꯥꯒꯤ ꯄꯥꯡꯒꯜꯗꯒꯤ ꯍꯦꯟꯅ ꯃꯍꯔ ꯂꯧꯗꯕ꯫ 12ꯁꯨꯕꯗ ꯅꯤꯀꯥꯒꯤ ꯃꯥꯡꯖꯧꯅꯅ ꯅꯨꯄꯤꯒꯤ ꯑꯌꯥꯕ ꯂꯧꯕ꯫ 13ꯁꯨꯕꯗ ꯈꯨꯠꯕꯥ ꯁꯣꯟꯕ꯫ 14ꯁꯨꯕꯗ ꯈꯨꯠꯕꯥꯒꯤ ꯃꯇꯨꯡꯗ ꯅꯤꯀꯥ ꯇꯧꯕ꯫ 15ꯁꯨꯕꯗ ꯀꯅꯥꯒꯨꯝꯕ ꯑꯥꯂꯤꯝ ꯑꯃꯕꯨ ꯅꯤꯀꯥ ꯁꯣꯜꯍꯟꯕ꯫ 16ꯁꯨꯕꯗ ꯑꯐꯕ ꯕꯟꯗꯥꯁꯤꯡ, ꯕꯨꯖꯨꯔꯨꯛꯁꯤꯡꯒꯤ ꯃꯃꯥꯡꯗ ꯅꯤꯀꯥ ꯁꯣꯟꯕ꯫ 17ꯁꯨꯕꯗ ꯅꯤꯀꯥ ꯁꯣꯟꯗ꯭ꯔꯤꯉꯩꯗ ꯆꯞ ꯆꯥꯅ ꯂꯧꯔꯒꯦ ꯈꯜꯂꯕ ꯅꯨꯄꯤ ꯑꯗꯨꯕꯨ ꯑꯃꯨꯛꯇꯪ ꯌꯦꯡꯕ, ꯃꯃꯥꯏ ꯑꯃꯁꯨꯡ ꯃꯈꯨꯠ ꯈꯛ꯫ 18ꯁꯨꯕꯗ ꯅꯨꯄꯤꯒꯤ ꯆꯍꯤꯅ ꯅꯨꯄꯥꯒꯤ ꯆꯍꯤꯗꯒꯤ ꯈꯔ ꯍꯟꯊꯕ꯫ ꯀꯔꯤꯒꯨꯝꯕ ꯅꯨꯄꯤꯒꯤ ꯆꯍꯤꯅ ꯍꯦꯜꯂꯕꯁꯨ ꯐꯒꯗꯕ ꯃꯔꯝ ꯂꯩꯔꯕꯗꯤ ꯃꯗꯨꯁꯨ ꯁꯨꯟꯅꯠꯅꯤ꯫ ꯁꯨꯟꯅꯠꯅꯤ, ꯁꯨꯟꯅꯠꯀꯤ ꯈꯤꯂꯥꯐ ꯑꯣꯏꯗꯦ꯫ 19ꯁꯨꯕꯗ ꯅꯨꯄꯥꯅ ꯅꯨꯄꯤꯗꯒꯤ ꯍꯦꯟꯅ ꯏꯅꯥꯛ ꯈꯨꯟꯕ꯫ 20ꯁꯨꯕꯗ ꯅꯨꯄꯤꯅ ꯅꯨꯄꯥꯗꯒꯤ ꯍꯦꯟꯅ ꯂꯝꯆꯠ ꯁꯥꯖꯠ ꯐꯖꯕ ꯑꯣꯏꯕ꯫ 21ꯁꯨꯕꯗ ꯃꯁꯛ ꯃꯇꯧ ꯐꯖꯕꯗ ꯅꯨꯄꯤꯅ ꯅꯨꯄꯥꯗꯒꯤ ꯍꯦꯟꯕ꯫ 22ꯁꯨꯕꯗ ꯅꯤꯀꯥ ꯇꯧꯔꯕ ꯃꯇꯨꯡꯗ ꯐꯝꯐꯝ ꯑꯗꯨꯗ ꯌꯥꯎꯕꯤꯔꯤꯕꯁꯤꯡꯅ ꯗꯨꯋꯥ ꯑꯁꯤ ꯄꯤꯕꯤꯕ꯫ بارك الله وبارك عليك وجمع بينكما في خير وعافية. بارك الله لك وبارك عليك وجمع بينكما في خير وعافية. ꯁꯤꯒꯤ ꯗꯨꯋꯥꯁꯤ ꯄꯤꯒꯅꯤ꯫ ꯑꯔꯊꯗꯤ, ꯅꯍꯥꯛꯉꯣꯟꯗ ꯑꯃꯁꯨꯡ ꯅꯍꯥꯛꯀꯤ ꯅꯊꯛꯇ ꯑꯜꯂꯥꯍ ꯇꯥꯂꯥꯅ ꯕꯔꯀꯠ ꯄꯤꯕꯤꯔꯁꯅꯨ ꯑꯃꯁꯨꯡ ꯅꯈꯣꯏ ꯑꯅꯤꯕꯨ ꯅꯨꯡꯉꯥꯏ ꯌꯥꯏꯐꯅ ꯄꯥꯜꯍꯟꯕꯤꯔꯁꯅꯨ꯫ 23ꯁꯨꯕꯗ, ꯅꯤꯀꯥ ꯇꯧꯔꯕ ꯃꯇꯨꯡꯗ ꯐꯝꯐꯝꯗ ꯌꯥꯎꯔꯤꯕ ꯃꯤꯁꯤꯡꯗ ꯈꯖꯨꯔ ꯑꯀꯪꯕ ꯌꯦꯟꯊꯣꯛꯄ ꯅꯠꯇ꯭ꯔꯒ ꯆꯥꯏꯊꯣꯛꯄ ꯑꯁꯤꯅꯤ꯫ ꯅꯨꯄꯤ ꯃꯌꯨꯝꯒꯤ ꯃꯤꯁꯤꯡꯅ ꯅꯨꯄꯤ ꯑꯗꯨꯕꯨ ꯃꯄꯨꯔꯣꯏꯕꯒꯤ ꯃꯅꯥꯛꯇ ꯊꯤꯟꯕꯤꯕ, ꯃꯃꯥ ꯃꯄꯥꯁꯤꯡꯅ ꯊꯤꯟꯕꯤꯔꯕꯗꯤ ꯈ꯭ꯋꯥꯏꯗꯒꯤ ꯍꯦꯟꯅ ꯐꯩ꯫ ꯄꯥꯡꯒꯜꯒꯤ ꯃꯇꯨꯡ ꯏꯟꯅ ꯋꯥꯂꯤꯃꯥ ꯇꯧꯕ ꯑꯃꯁꯨꯡ ꯂꯥꯏꯔꯕꯁꯤꯡ ꯌꯥꯎꯍꯟꯕ ꯑꯁꯤꯅꯆꯤꯡꯕꯁꯤꯅꯤ꯫ ꯍꯥꯏꯔꯤꯕ ꯋꯥꯐꯝꯁꯤꯡꯁꯤ ꯍꯗꯤꯁꯀꯤ ꯑꯣꯏꯕ ꯑꯜꯂꯥꯍꯒꯤ ꯔꯁꯨꯜꯒꯤ ꯆꯠꯅ ꯄꯊꯥꯞꯇꯨꯅꯤ꯫ ꯁꯤꯒꯤ ꯑꯣꯟꯅ ꯇꯩꯅꯕꯗ ꯎꯝꯃꯇꯨ ꯃꯨꯍꯝꯃꯗꯤꯌꯥ ꯑꯣꯏꯔꯤꯕ ꯍꯥꯟꯅꯒꯤ ꯏꯄꯥ ꯏꯄꯨꯒꯤ ꯍꯥꯛꯇꯛꯇꯒꯤ ꯑꯩꯈꯣꯏꯒꯤ ꯅꯨꯄꯤ ꯆꯦꯟꯕ, ꯅꯨꯄꯤ ꯆꯦꯟꯕ ꯍꯥꯏꯅ ꯃꯁꯤ ꯀꯗꯥꯏꯗꯒꯤ ꯂꯥꯛꯄꯅꯣ ꯍꯥꯏꯕ ꯃꯇꯝꯗ, ꯑꯩꯈꯣꯏꯒꯤ ꯑꯥꯁꯄꯥꯁꯇ ꯂꯩꯔꯤꯕ ꯍꯤꯟꯗꯨ ꯏꯆꯤꯜ ꯏꯅꯥꯎꯁꯤꯡꯒ ꯇꯣꯠꯅ ꯇꯤꯟꯅꯅ ꯂꯩꯔꯛꯄꯗꯒꯤ ꯁꯤꯒꯤ ꯊꯧꯑꯣꯡꯁꯤ ꯂꯥꯛꯈꯤꯕꯅꯤ꯫ ꯑꯗꯨꯕꯨ ꯁꯔꯤꯌꯠꯇ ꯂꯩꯇꯕ ꯁꯨꯟꯅꯠꯀꯤ ꯈꯤꯂꯥꯐ ꯑꯣꯏꯕꯁꯤꯡꯁꯤ ꯑꯩꯈꯣꯏꯒꯤ ꯏꯆꯥ ꯅꯤꯉꯣꯜ ꯐꯥꯗꯕ ꯑꯃꯗꯤ ꯏꯆꯥ ꯄꯤꯕꯥꯒꯤ ꯃꯧ ꯊꯤꯗꯕ ꯃꯇꯝꯗ ꯎꯝꯃꯠ ꯑꯣꯏꯔꯤꯕ ꯑꯩꯈꯣꯏꯅ ꯁꯤꯖꯤꯟꯅꯗꯕ ꯇꯥꯔꯕ, ꯆꯠꯅꯗꯕ ꯇꯥꯔꯗꯤ ꯀꯔꯝꯕ ꯎꯝꯃꯠ ꯂꯥꯛꯑꯒ ꯆꯠꯅꯗꯧꯔꯤꯅꯣ? ꯀꯔꯝꯕ ꯎꯝꯃꯠ ꯂꯥꯛꯑꯒ ꯆꯠꯅꯗꯧꯔꯤ? ꯍꯌꯦꯡ ꯀꯌꯥꯃꯠꯀꯤ ꯅꯨꯃꯤꯠꯇꯗꯤ ꯑꯜꯂꯥꯍꯒꯤ ꯅꯕꯤꯒꯤ ꯃꯥꯡꯗ ꯁꯣꯏꯗꯅ ꯂꯦꯞꯄꯅꯤ, ꯑꯍꯜ ꯑꯉꯥꯡ ꯂꯣꯏꯅ ꯂꯦꯞꯄꯨꯔꯅꯤ꯫ ꯅꯈꯣꯏ ꯁꯨꯟꯅꯠꯀꯤ ꯄꯥꯕꯟꯗꯤ ꯇꯧꯔꯛꯄ꯭ꯔꯥ ꯍꯥꯏꯅ ꯍꯪꯒꯅꯤ꯫ ꯇꯧꯔꯛꯄ ꯃꯈꯩꯅ ꯇꯧꯔꯛꯏ ꯍꯥꯏꯒꯅꯤ, ꯇꯧꯔꯛꯇꯕ ꯃꯈꯩꯅ ꯇꯧꯔꯛꯇꯦ ꯍꯥꯏꯕ ꯇꯥꯔꯗꯤ, ꯖꯤꯁꯅ ꯁꯨꯟꯅꯠꯀꯤ ꯄꯥꯕꯟꯗꯤ ꯇꯧꯗꯕ ꯇꯥꯔꯗꯤ ꯁꯐꯥꯠ ꯌꯥꯎꯔꯣꯏ ꯍꯥꯏꯔꯤ, ꯁꯐꯥꯠ ꯌꯥꯎꯗꯕ ꯇꯥꯕ꯭ꯔꯥ? ꯑꯗꯨꯅ ꯅꯤꯀꯥ ꯇꯂꯥꯛꯀꯤ ꯃꯇꯥꯡꯁꯤ ꯌꯥꯝꯅ ꯆꯦꯛꯁꯤꯟꯒꯗꯕꯅꯤ꯫ ꯑꯩꯈꯣꯏ ꯈꯨꯗꯤꯡꯃꯛ ꯑꯜꯂꯥꯍ ꯇꯥꯂꯥꯅ ꯄꯨꯝꯅꯃꯛꯀꯤ ꯃꯥꯡꯗ ꯊꯝꯈꯤꯕ ꯋꯥꯐꯝ ꯈꯔꯁꯤꯗ ꯃꯄꯨꯡ ꯐꯥꯅ ꯑꯃꯜ ꯇꯧꯕ ꯉꯝꯕꯒꯤ ꯄꯥꯡꯒꯜ ꯄꯤꯅꯕꯤꯕ ꯑꯣꯏꯁꯅꯨ꯫ ꯑꯗꯨꯒ ꯐꯠꯋꯥꯗ ꯂꯩꯔꯤꯕꯁꯤ ꯅꯤꯀꯥ ꯁꯣꯟꯗ꯭ꯔꯤꯉꯩ, ꯏꯖꯥꯕ ꯀꯕꯨꯜ ꯇꯧꯗ꯭ꯔꯤꯉꯩ ꯃꯃꯥꯡꯗ ꯈꯨꯇꯕꯥ ꯁꯣꯟꯒꯗꯕꯅꯤ꯫ ꯈꯨꯇꯕꯥ ꯍꯥꯟꯅ ꯁꯣꯟꯒꯅꯤ, ꯑꯗꯨꯒꯤ ꯃꯇꯨꯡꯗ ꯏꯖꯥꯕ ꯀꯕꯨꯜ ꯇꯧꯒꯅꯤ꯫ ꯍꯥꯟꯅ ꯇꯧꯔꯝꯃꯤꯕꯅ ꯏꯖꯥꯕ ꯀꯕꯨꯜ ꯇꯧꯔꯕ ꯃꯇꯨꯡꯗ ꯅꯤꯀꯥ ꯁꯣꯜꯂꯤ꯫ ꯃꯗꯨꯒꯤꯗꯨ ꯑꯩꯈꯣꯏꯒꯤ ꯐꯠꯋꯥꯒꯤ ꯂꯥꯏꯟꯗ, ꯁꯔꯤꯌꯠꯀꯤ ꯂꯥꯏꯟꯗ ꯃꯗꯨꯒꯤ ꯋꯥꯐꯝꯗꯣ, ꯃꯗꯨꯒꯤꯗꯨ ꯈꯤꯂꯥꯐꯅꯤ, ꯌꯥꯗꯦ꯫ ꯍꯧꯖꯤꯛ ꯂꯣꯏꯔꯦ, ꯍꯧꯖꯤꯛ ꯈꯨꯇꯕꯥ ꯁꯣꯜꯂꯅꯤ ꯀꯣ꯫ ꯑꯗꯨꯒ ꯑꯩꯈꯣꯏꯒꯤ ꯂꯦꯟꯗꯦꯟꯒꯤ ꯂꯣꯏꯅꯃꯛ ꯂꯣꯏꯁꯤꯜꯂꯕꯅꯤꯅ ꯍꯧꯖꯤꯛ ꯈꯨꯇꯕꯥ ꯁꯣꯜꯂꯒ ꯅꯤꯀꯥꯒꯤ ꯋꯥꯐꯝꯗꯨ ꯆꯠꯊꯔꯦ꯫ निकाह का खुतबा कब पढ़ना चाहिए? सवाल, खुतबा निकाह से पहले पढ़े या बाद में पढ़ना चाहिए? जवाब, निकाह का मसनून तरीक़ा ये है कि मजलिस निकाह में अव्वलन खुतबा पढ़ा जाए और उसके बाद ईजाब कबूल किया जाए। फतवा-ए रहीमिया, ꯁꯐꯥ 104, ꯖꯤꯜꯗ 2꯫ ꯍꯧꯖꯤꯛ ꯑꯩꯈꯣꯏꯅ ꯄꯥꯡꯊꯣꯛꯀꯗꯧꯔꯤꯕ ꯅꯤꯀꯥꯁꯤꯗ ꯇꯥꯛꯏꯕ ꯐꯠꯋꯥꯅ ꯇꯥꯛꯏꯕ ꯁꯤꯃꯛꯅꯤ꯫ ꯑꯗꯨꯒꯤ ꯈꯨꯇꯕꯥ ꯁꯣꯜꯂꯅꯤ꯫ أعوذ بالله من الشيطان الرجيم. بسم الله الرحمن الرحيم. الحمد لله. الحمد لله نحمده ونستعينه ونستغفره، ونعوذ بالله من شرور أنفسنا ومن سيئات أعمالنا. من يهده الله يهده فلا مضل له، ومن يضلله فلا هادي له. وأشهد أن لا إله إلا الله وحده لا شريك له، وأشهد أن محمدا عبده ورسوله. يا أيها الناس اتقوا ربكم الذي خلقكم من نفس واحدة وخلق منها زوجها وبث منهما رجالا كثيرا ونساء. واتقوا الله الذي تساءلون به والأرحام، إن الله كان عليكم رقيبا. يا أيها الذين آمنوا اتقوا الله حق تقاته ولا تموتن إلا وأنتم مسلمون. يا أيها الذين آمنوا اتقوا الله وقولوا قولا سديدا. يصلح لكم أعمالكم ويغفر لكم ذنوبكم، فقد فاز فوزا عظيما. ꯅꯨꯄꯤ ꯃꯆꯥ ꯃꯧꯂꯥꯅꯥ ꯔꯐꯤꯎꯗꯤꯟꯒꯤ ꯃꯆꯥꯅꯨꯄꯤ ꯃꯤꯁ ꯔꯦꯁꯃꯥ, ꯃꯥꯒꯤ ꯃꯅꯥꯛꯇ ꯆꯪꯉꯒ ꯑꯩꯈꯣꯏꯒꯤ ꯕꯣꯔꯒꯤ ꯃꯄꯥꯒꯤ ꯃꯃꯤꯡ ꯀꯔꯤ ꯀꯧꯋꯦ? ꯑꯕꯗꯨꯜ ꯍꯦꯂꯤꯝꯒꯤ ꯃꯆꯥꯅꯨꯄꯥ ꯑꯕꯗꯨꯜ ꯔꯖꯥꯛ꯫ ꯑꯕꯗꯨꯜ ꯔꯖꯥꯛꯅ ꯅꯤꯀꯥ ꯁꯣꯟꯕ ꯂꯥꯛꯏ, ꯅꯪ ꯌꯥꯔꯕ꯭ꯔꯥ ꯌꯥꯗꯕ꯭ꯔꯥ ꯍꯥꯏꯅ ꯍꯪꯉꯤ꯫ ꯀꯅꯥꯒꯤ ꯃꯃꯥꯡꯗ? ꯒꯋꯥ ꯑꯅꯤꯒꯤ ꯃꯃꯥꯡꯗ꯫ ꯒꯋꯥ ꯑꯃꯅ ꯃꯧꯂꯥꯅꯥ, ꯃꯥꯏ ꯃꯃꯤꯡ ꯀꯔꯤ? ꯃꯧꯂꯥꯅꯥ ꯁꯗꯥꯝ, ꯑꯃꯅ ꯍꯥꯐꯤꯖ ꯐꯥꯔꯨꯛꯀꯤ ꯃꯃꯥꯡꯗ ꯑꯩꯅ ꯍꯪꯉꯦ, ꯌꯥꯔꯦ ꯍꯥꯏꯅ ꯄꯥꯎꯈꯨꯝ ꯄꯤꯔꯛꯈ꯭ꯔꯦ꯫ ꯍꯧꯖꯤꯛꯇꯤ ꯅꯍꯥꯛꯅ ꯑꯃꯨꯛꯀ ꯖꯃꯥꯠꯁꯤꯒꯤ ꯃꯃꯥꯡꯗ ꯈꯤꯇꯪ ꯈꯣꯟꯖꯦꯜ ꯊꯣꯛꯅ "ꯀꯕꯤꯜꯇꯨ, ꯀꯕꯤꯜꯇꯨ" ꯍꯥꯏꯅ ꯑꯍꯨꯝꯂꯛ ꯍꯥꯏꯔꯣ꯫ ꯌꯥꯔꯦ, ꯅꯤꯀꯥꯒꯤ ꯗꯨꯋꯥ ꯇꯧꯔꯁꯤ꯫ اللهم صل على سيدنا ومولانا محمد وعلى آل سيدنا ومولانا محمد. الحمد لله، فلله الحمد، رب السماوات ورب الأرض رب العالمين، وله الكبرياء في السماوات والأرض وهو العزيز الحكيم. ꯃꯧꯂꯥꯏ ꯀꯔꯤꯝ, ꯍꯥꯖꯤꯔꯤꯟ ꯖꯃꯥꯠ ꯑꯩꯈꯣꯏ ꯄꯨꯝꯅꯃꯛꯅ ꯅꯪꯒꯤ ꯗꯔꯕꯥꯔ ꯑꯥꯂꯤꯗ ꯈꯨꯠ ꯊꯥꯡꯒꯠꯂꯒ ꯅꯤꯖ ꯍꯥꯏꯖꯔꯤꯕ ꯗꯨꯋꯥ ꯑꯁꯤꯕꯨ ꯑꯩꯈꯣꯏꯒꯤ ꯖꯃꯥꯠ ꯑꯁꯤꯒꯤ ꯃꯅꯨꯡꯗ ꯅꯪꯅ ꯌꯥꯕꯤꯈ꯭ꯔꯕ ꯕꯟꯗꯥ ꯀꯌꯥꯒꯨꯝꯕ ꯌꯥꯎꯔꯝꯒꯅꯤ, ꯃꯈꯣꯏꯒꯤ ꯁꯗꯀꯥꯏ ꯇꯨꯐꯦꯜꯗꯒꯤ ꯀꯕꯨꯜ ꯇꯧꯕꯤꯌꯨ, ꯌꯥ ꯑꯜꯂꯥ꯫ ꯌꯥ ꯑꯜꯂꯥ, ꯑꯥꯂꯤꯝ ꯎꯂꯃꯥ ꯃꯇꯤꯛ ꯆꯥꯕ, ꯍꯥꯖꯤ ꯃꯨꯟꯁꯤ ꯃꯇꯤꯛ ꯆꯥꯕ, ꯏꯄꯥ ꯏꯆꯥ ꯃꯌꯥꯝ ꯑꯃ ꯌꯥꯎꯔꯤ, ꯃꯈꯣꯏꯒꯤ ꯁꯗꯀꯥꯏ ꯇꯨꯐꯦꯜꯗꯒꯤ ꯗꯨꯋꯥ ꯀꯕꯨꯜ ꯇꯧꯕꯤꯌꯨ, ꯌꯥ ꯑꯜꯂꯥꯍ꯫ ꯃꯨꯍꯝꯃꯗ ꯑꯔꯕꯤ ꯁꯜꯂꯜꯂꯥꯍꯨ ꯑꯂꯩꯍꯤ ꯋꯁꯜꯂꯝꯒꯤ ꯁꯗꯀꯥꯏ ꯇꯨꯐꯦꯜꯗꯒꯤ ꯎꯝꯃꯠ ꯑꯩꯈꯣꯏꯒꯤ ꯗꯨꯋꯥꯁꯤꯕꯨ ꯂꯠꯅꯕ ꯂꯩꯇꯅ ꯀꯕꯨꯜ ꯇꯧꯕꯤꯌꯨ, ꯌꯥ ꯑꯜꯂꯥꯍ꯫ ꯍꯥꯖꯤꯔꯤꯅꯦ ꯖꯃꯥꯠ ꯑꯃꯗꯤ ꯒꯩꯔ ꯍꯥꯖꯤꯔ ꯃꯨꯃꯤꯅꯤꯟ ꯃꯨꯃꯤꯅꯥꯠ ꯃꯨꯁꯂꯤꯃꯤꯟ ꯃꯨꯁꯂꯤꯃꯥꯠ ꯂꯣꯏꯅꯃꯛꯀꯤ ꯒꯨꯅꯥꯍ ꯈꯨꯗꯤꯡꯃꯛ ꯀꯣꯛꯄꯤꯌꯨ, ꯌꯥ ꯑꯜꯂꯥꯍ꯫ ꯃꯈꯥ ꯇꯥꯕꯗ ꯅꯨꯄꯥ ꯃꯆꯥ ꯑꯃꯗꯤ ꯅꯨꯄꯤ ꯃꯆꯥ ꯃꯈꯣꯏ ꯑꯅꯤꯃꯛꯀꯤ ꯅꯤꯀꯥꯒꯤ ꯊꯧꯔꯝ ꯑꯃ ꯖꯃꯥꯠ ꯑꯁꯤꯅ ꯄꯥꯡꯊꯣꯛꯆꯔꯤ꯫ ꯌꯥ ꯑꯜꯂꯥꯍ, ꯁꯨꯟꯅꯇꯦ ꯔꯁꯨꯜꯒꯤ ꯃꯨꯇꯥꯕꯤꯛ ꯑꯣꯏꯅꯅꯕ ꯀꯟꯅ ꯍꯣꯠꯅꯖꯩ꯫ ꯑꯦ ꯑꯜꯂꯥꯍ, ꯅꯪꯅ ꯑꯣꯏꯍꯟꯕꯤꯔꯒ ꯉꯁꯤꯒꯤ ꯅꯤꯀꯥ ꯑꯁꯤ ꯕꯔꯀꯠ ꯔꯍꯃꯠ ꯂꯩꯕ ꯑꯗꯨꯒꯨꯝꯕ ꯅꯤꯀꯥ ꯑꯃ ꯑꯣꯏꯍꯟꯕꯤꯌꯨ, ꯌꯥ ꯑꯜꯂꯥꯍ꯫ ꯌꯥ ꯑꯜꯂꯥꯍ, ꯅꯨꯄꯥ ꯃꯆꯥ ꯅꯨꯄꯤ ꯃꯆꯥ ꯑꯅꯤꯃꯛꯀꯤ ꯃꯊꯛꯇ ꯑꯥꯁꯃꯥꯅꯤ ꯕꯂꯥ, ꯖꯃꯤꯟꯗꯒꯤ ꯑꯥꯐꯥꯠ ꯑꯃꯗꯤ ꯁꯩꯇꯥꯟꯗꯒꯤ, ꯏꯟꯁꯥꯟꯗꯒꯤ ꯂꯥꯛꯀꯗꯕ ꯐꯠꯇꯕ ꯂꯧꯅꯝ ꯐꯔꯦꯞ ꯀꯌꯥꯗꯒꯤ ꯍꯤꯐꯥꯖꯠ ꯇꯧꯕꯤꯔꯒ ꯃꯈꯣꯏ ꯑꯅꯤꯃꯛꯄꯨ ꯃꯧꯠꯀꯤ ꯄꯨꯡꯖꯥ ꯑꯗꯨ ꯐꯥꯎꯕ ꯅꯨꯡꯁꯤ ꯄꯥꯝꯃꯨꯅꯅ ꯌꯨꯝ ꯄꯥꯜꯍꯟꯕꯤꯌꯨ, ꯌꯥ ꯑꯜꯂꯥꯍ꯫ ꯑꯦ ꯑꯜꯂꯥꯍ, ꯄ꯭ꯔꯣꯍꯔꯗꯤꯒꯥꯔ, ꯅꯪꯒꯤ ꯗꯔꯕꯥꯔꯗ ꯑꯋꯥꯠꯄ ꯑꯃ ꯐꯥꯎꯕ ꯂꯩꯕ ꯅꯠꯇꯦ꯫ ꯄ꯭ꯔꯣꯍꯔꯗꯤꯒꯥꯔ, ꯋꯥꯠꯄ ꯂꯩꯇ꯭ꯔꯕ ꯅꯪꯒꯤ ꯄꯨꯀꯩꯗꯒꯤ ꯃꯈꯣꯏ ꯑꯅꯤꯃꯛꯀꯤ ꯍꯛꯇꯁꯨ, ꯑꯩꯈꯣꯏ ꯑꯅꯤꯃꯛꯀꯤ ꯏꯆꯥ ꯂꯣꯏꯅꯃꯛꯀꯤ ꯍꯛꯇꯁꯨ ꯑꯐꯕ ꯈꯩꯔ ꯄꯤꯕꯤꯌꯨ, ꯌꯥ ꯑꯜꯂꯥꯍ꯫ آمين. وصلى الله تعالى على خير خلقه محمد وآله وأصحابه وذرياته وأهل بيته أجمعين برحمتك يا أرحم الراحمين.